ꯍꯧꯗꯣꯡꯅ ꯀꯞꯄꯅꯦꯕ꯫ Bus, good morning guys, welcome back to my channel. ꯉꯔꯥꯡꯗꯤ ꯂꯥꯏꯚ ꯌꯥꯝ ꯅꯨꯡꯉꯥꯏꯈ꯭ꯔꯦꯀꯣ, ꯃꯌꯥꯝꯗꯨꯅ ꯑꯃꯨꯛ ꯀꯩꯅꯣ ꯇꯧꯗꯅ꯫ ꯑꯗꯣ ꯑꯣꯛꯇꯣ ꯍꯧꯖꯤꯛ ꯑꯌꯨꯛꯂꯣ? ꯄꯥꯎ ꯄꯤꯔꯛꯀꯦ ꯍꯥꯏꯕꯅꯦ꯫ ꯑꯌꯨꯛꯇ ꯀꯛꯀꯅꯤ ꯍꯥꯏꯕꯅꯦ ꯃꯣꯏ꯫ ꯑꯌꯨꯛꯇ ꯀꯛꯑꯗꯤ ꯑꯌꯨꯛꯇ ꯑꯗꯨꯝ ꯆꯥꯊꯣꯛꯑꯁꯤꯔꯕ? ꯈꯪꯗꯦꯅꯦ, ꯑꯗꯨ ꯃꯥꯅ ꯀꯌꯥꯝ ꯊꯦꯡꯗꯣꯏꯅꯣ? ꯈꯪꯗꯦ, ꯐꯣꯟ ꯇꯧꯔꯝꯕꯅꯦ, ꯊꯤꯜꯂꯛꯀꯗ꯭ꯔꯥ? ꯃꯣꯏꯗ ꯀꯛꯇ꯭ꯔꯦ ꯍꯥꯏꯕꯅꯦ, ꯃꯃꯥꯟꯅꯕꯒꯤꯗ ꯀꯛꯑꯦ ꯍꯥꯏꯕꯅꯦꯕ꯫ ꯑꯗꯨꯅ ꯃꯣꯏꯅ ꯊꯤꯜꯂꯛꯀꯗ꯭ꯔꯥ ꯅꯠꯇ꯭ꯔꯒ ꯃꯣꯏ ꯊꯣꯡꯒꯗ꯭ꯔꯥ ꯂꯥꯛꯀꯗ꯭ꯔꯥ ꯑꯗꯨ ꯄꯥꯎ ꯄꯤꯔꯛꯀꯦ ꯍꯥꯏꯕꯅꯦ꯫ ꯑꯩꯈꯣꯏꯗꯤ ꯄꯥꯎꯗꯨ ꯂꯧꯅꯔꯨꯔꯅꯤ ꯑꯗꯨꯗꯤ꯫ ꯄꯨꯡ 9 ꯀꯩꯅꯣ ꯂꯧꯕ ꯆꯠꯇꯣꯏꯒꯅ ꯂꯧꯕ ꯆꯠꯂꯨꯔꯦ ꯏꯕꯥꯅꯤ꯫ ꯇꯥꯕ꯭ꯔꯥ? ꯅꯣꯏ ꯀꯩꯅꯣꯕꯨ ꯑꯗꯨꯝ ꯃꯣꯏꯅ ꯂꯥꯛꯑꯗꯤ ꯃꯣꯏꯕꯨ ꯂꯧꯕ ꯆꯠꯂꯨꯕꯗꯤ ꯌꯥꯏꯗꯅ꯫ ꯑꯗꯨ ꯇꯥꯔꯗꯤ ꯆꯥꯛ ꯀꯩꯅꯣ ꯇꯧꯔꯤꯁꯤꯁꯨ ꯈꯔ ꯌꯥꯝ ꯊꯣꯡꯒꯅꯤꯅ ꯑꯌꯨꯛꯇ ꯆꯥꯗꯣꯏ ꯇꯥꯔꯗꯤ, ꯅꯠꯇ꯭ꯔꯥ? ꯍꯥ? ꯉꯔꯥꯡꯗꯤ ꯑꯩꯅ ꯐꯥꯁ ꯇꯥꯈ꯭ꯔꯦ꯫ ꯉꯔꯥꯡꯗꯤ ꯑꯩꯈꯣꯏ ꯃꯥꯅꯀꯣ, ꯃꯥꯗꯤ ꯃꯤꯍꯨꯟꯒ ꯑꯩꯈꯣꯏꯅ ꯂꯣꯏꯔꯀꯥꯟꯗ ꯍꯥꯏꯅꯩꯅꯤꯀꯣ, "ꯑꯁ, ꯌꯥꯝ ꯐꯖꯅ ꯁꯛꯂꯛꯀꯗꯧꯒ ꯃꯥꯜꯂꯤ, ꯌꯥꯝ ꯐꯖꯅꯒ ꯁꯛꯂꯛꯇꯧꯒ ꯃꯥꯜꯂꯤ", ꯑꯗꯨꯒ ꯅꯪꯗꯤ ꯐꯥꯁ ꯇꯥꯈ꯭ꯔꯦ꯫ ꯑꯩ, ꯑꯣ, ꯌꯥꯏꯌꯦ, ꯌꯥꯏꯌꯦ꯫ ꯐꯣꯟ ꯇꯧꯔꯛꯑꯣꯌꯣ, ꯂꯣꯏꯕꯒ꯫ ꯌꯥꯏꯌꯦ, ꯌꯥꯏꯌꯦ, ꯑꯗꯨ ꯇꯥꯔꯗꯤ꯫ ꯊꯝꯃꯦ, ꯊꯝꯃꯦ꯫ ꯀꯔꯤ ꯍꯥꯏꯅꯣ? ꯄꯨꯡꯈꯥꯏ ꯃꯅꯨꯡꯗ ꯃꯥ ꯌꯧꯔꯛꯀꯅꯤ ꯍꯥꯏꯕ꯫ ꯃꯌꯨꯝꯗ ꯆꯠꯂꯨꯔ ꯂꯣꯏꯔꯦ꯫ ꯑꯗꯣ ꯀꯅꯥ ꯀꯅꯥꯒꯤꯅꯣ ꯀꯦꯖꯤ ꯃꯌꯥꯝ ꯂꯧꯔꯤꯗꯨꯕꯣ? ꯑꯃꯅ ꯑꯩꯈꯣꯏ ꯅꯦꯇꯣꯟꯒꯤ ꯃꯈꯥꯏ ꯑꯃ, ꯆꯦꯀꯥꯒꯤ ꯃꯈꯥꯏ ꯑꯃ, ꯑꯩꯈꯣꯏꯒꯤ ꯑꯅꯤ, ꯑꯃꯅ ꯃꯣꯏ ꯕꯕꯥꯒꯤꯅꯤ꯫ ꯑꯣ, ꯑꯣ꯫ ꯅꯣꯏ ꯆꯦꯅ? ꯑꯣ꯫ ꯍꯧꯖꯤꯛꯀꯤ ꯍꯥꯏꯗꯣ, ꯕꯕꯥ ꯍꯥꯏꯗꯣ ꯑꯩꯈꯣꯏ ꯀ꯭ꯋꯥꯀꯩꯊꯦꯜꯒꯤ ꯕꯕꯥꯗꯨꯅꯤꯀꯣ, ꯑꯩ ꯅꯨꯄꯤ ꯕꯕꯥꯗꯣ꯫ ꯃꯣꯏꯕꯨꯗꯤ ꯌꯥꯝ ꯆꯥꯗꯦ, ꯈꯖꯤꯛ ꯈꯖꯤꯛ, ꯑꯗꯨ ꯌꯥꯝ ꯇꯣꯏꯅꯗꯤ ꯆꯥꯖꯅꯤꯡꯕ꯫ ꯑꯗꯨꯗꯤ ꯐꯖꯅ ꯄꯥꯎ ꯐꯥꯎꯅꯔꯁꯤꯅ, ꯑꯌꯨꯛ ꯅꯪꯉꯗꯤ ꯑꯌꯨꯛ ꯆꯥꯊꯣꯛꯄꯅ ꯐꯔꯦ꯫ ꯑꯗꯨꯒ ꯑꯗꯨꯗꯤ ꯑꯩꯈꯣꯏꯅ ꯈꯔ ꯊꯦꯡ ꯊꯣꯡꯉ ꯂꯣꯏꯔꯦ꯫ ꯅꯠꯇꯦ, ꯑꯩꯈꯣꯏꯅ ꯂꯧꯔꯨꯕ ꯑꯣꯏꯇꯥꯔꯗꯤ ꯅꯦꯇꯣꯟꯒꯤꯁꯨ ꯑꯃꯨꯛ ꯄꯤꯊꯣꯛꯑꯝꯃꯦ ꯍꯥꯏꯗꯅ, ꯑꯃꯨꯛ ꯍꯪꯒꯥꯟ ꯍꯟꯗꯥ ꯑꯃꯨꯛ ꯆꯠꯅꯩ꯫ ꯀꯥꯟꯅꯗꯦꯕ ꯑꯗꯨꯅ꯫ ꯃꯗꯨꯗꯣ ꯉꯔꯥꯡ ꯑꯩꯅ ꯅꯨꯡꯗꯥꯡꯗ ꯆꯥꯅꯤꯡꯉꯛꯇꯅ ꯆꯥꯕꯒꯤꯅꯦꯕ ꯕꯨꯖꯤꯌꯥꯗꯣ꯫ ꯈꯔ ꯈꯥꯛꯑꯝꯃꯨꯀꯣ ꯑꯩꯒꯤ꯫ ꯍꯥ? ꯏꯆꯥ ꯅꯨꯄꯥꯅ ꯉꯔꯥꯡ ꯃꯥ ꯇꯨꯝꯃꯀꯥꯟꯗ ꯆꯥꯏ ꯍꯥꯏꯅ ꯃꯥ ꯂꯣꯏ ꯆꯥꯊꯣꯛꯑꯅꯤ ꯍꯥꯏꯅꯤ꯫ ꯑꯩ ꯂꯥꯛꯑꯣ, ꯂꯥꯛꯑꯣ, ꯆꯥꯁꯦ ꯂꯥꯛꯑꯣ, ꯁꯤꯗ ꯂꯥꯛꯑꯣ꯫ ꯅꯪ ꯁꯤ ꯆꯥꯒꯗ꯭ꯔꯣ? ꯑꯩ ꯑꯍꯥꯟꯕ ꯄꯟꯖꯥꯕꯤ ꯇꯔꯀꯥ꯫ ꯍꯥꯎꯕꯅꯤ ꯁꯤꯁꯦ꯫ ꯍꯥꯎꯕꯅꯤ, ꯃꯣꯏ ꯃꯤꯛꯁꯅꯤ, ꯃꯤꯛꯁ꯫ ꯍꯥꯎꯇ꯭ꯔꯣ? ꯍꯥꯎꯇ꯭ꯔꯣ? ꯍꯥꯎꯕꯅꯦ꯫ ꯆꯥꯎ, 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 ꯆꯥꯎ꯫ ꯍꯥꯎꯔꯕꯣ? ꯊꯣꯏꯕꯤ, ꯍꯥꯏ ꯐꯥꯏꯚ꯫ ꯎꯁ! ꯏꯕꯨꯡ, ꯍꯥꯏ ꯐꯥꯏꯚ꯫ ꯁꯦ, ꯌꯥꯝ ꯇꯧꯗꯦ ꯐꯣꯔꯦꯟꯗꯗꯤ꯫ ꯁꯦ, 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 ꯑꯆꯧꯒ꯫ ꯑꯆꯧꯒ꯫ ꯇꯨꯡ! ꯑꯥ! ꯃꯗꯨ ꯆꯥꯕ ꯉꯝꯗꯦ꯫ ꯀꯅꯥꯅ ꯃꯗꯨ ꯄꯥꯏꯔ ꯂꯥꯛꯏꯅꯣꯕ? ꯁꯤꯗ ꯇꯥꯒꯦꯔꯥ? ꯐꯣꯟꯗꯤ, ꯐꯣꯟꯗꯤ, ꯐꯣꯟ ꯄꯤꯔꯛꯎꯁꯦ꯫ ꯃꯤ ꯏꯌꯥꯔꯄꯤꯁꯀ ꯃꯅꯥꯀꯣꯡꯗ ꯍꯥꯞꯆꯤꯜꯂꯒ꯫ ꯇꯥꯄꯣꯠꯇꯦ ꯃꯥ ꯀꯅꯥꯝꯇ꯫ ꯑꯩ, ꯃꯥꯆꯧꯕꯤꯒꯤꯅꯦ ꯁꯤꯗꯤ꯫ ꯅꯦ, ꯍꯥꯏꯖꯜꯂꯣ꯫ ꯆꯥꯁꯨ ꯆꯥꯗꯕꯗꯕ꯫ ꯆꯥꯕꯅꯦ, ꯁꯤ ꯆꯥꯕꯅꯦ꯫ ꯆꯥꯕꯅꯦ꯫ ꯉꯥꯡꯁꯤꯟ ꯑꯟꯗꯔ ꯇꯧꯅꯤ꯫ ꯃꯔꯣꯟ ꯈꯪꯗꯕ ꯃꯥꯏꯅ ꯇꯥꯃꯣꯅ ꯌꯦꯛꯁꯜꯂ ꯅꯪ ꯖꯒꯣꯏ ꯁꯥꯏꯗꯤ ꯁꯤ ꯏꯁꯩꯗꯤ ꯑꯣꯏꯔꯖꯥꯠꯅꯤ꯫ ꯃꯥꯅꯤ꯫ ꯑꯁ, ꯀꯣꯏꯍꯦ꯫ ꯉꯁꯤ ꯁꯖꯤ꯫ ꯍꯦꯛ ꯍꯦꯛ ꯀꯥꯃꯨꯇꯤꯗꯤ ꯑꯩꯈꯣꯏ ꯃꯤ ꯄꯨꯡ 7:30ꯗ ꯍꯧꯒꯠꯄꯅꯅꯦ꯫ ꯍꯦꯛ ꯍꯦꯛ ꯀꯥꯃꯨꯇꯤꯗꯣ꯫ ꯑꯗꯨ ꯏꯁꯇꯤ ꯇꯛꯑꯦ ꯉꯔꯥꯡ꯫ ꯑꯗꯨꯗꯤ꯫ ꯅꯣꯏ ꯍꯥꯏꯒꯗ ꯇꯨꯝ ꯌꯥꯗ꯭ꯔ ꯃꯥꯅ ꯏꯁꯇꯤ ꯑꯣꯏꯅ ꯇꯛꯑꯦ꯫ ꯏꯁꯇꯤ ꯑꯣꯏꯅ ꯇꯛꯑꯦ꯫ ꯏꯁꯇꯤ ꯑꯣꯏꯅ ꯇꯛꯑꯦ꯫ ꯀꯥꯟꯅꯗꯦꯗꯅ꯫ ꯑꯩ ꯉꯔꯥꯡ ꯈꯟꯗꯤ ꯈꯜꯂꯦꯕꯀꯣ꯫ ꯑꯗꯨꯗꯤ ꯇꯨꯝ ꯌꯥꯗꯦꯕ ꯈꯪꯕ꯭ꯔꯥ? ꯇꯨꯝ ꯌꯥꯗꯦ꯫ ꯅꯠꯇꯦ, ꯇꯨꯝ ꯌꯥꯗꯕ ꯅꯠꯇꯦꯗ꯫ ꯑꯩ ꯉꯟꯇꯥꯁꯤꯗ ꯐꯝꯃꯣ ꯍꯥꯏ ꯀꯥꯟꯗ ꯑꯩꯈꯣꯏ ꯃꯤ ꯏꯃꯨꯡꯗꯤ ꯑꯣꯏꯔꯝꯃꯔꯣꯏ꯫ ꯀꯅꯥꯅꯣ ꯁꯤꯅꯦ ꯑꯩꯅ ꯈꯜꯂꯤꯀꯣ꯫ ꯑꯗꯒꯤ ꯑꯩꯅ ꯈꯜꯂꯤꯅ ꯈꯕꯔ ꯏꯁꯇꯤ ꯇꯛꯄꯩꯗꯤ ꯈꯟꯗꯦꯕ꯫ ꯀꯅꯥꯅꯣ ꯑꯌꯨꯛ ꯉꯟꯇꯥ ꯏꯔꯨꯖꯔꯒ ꯃꯁꯝ ꯗ꯭ꯔꯥꯏ ꯇꯧꯔꯤꯁꯦ ꯈꯟꯕ ꯑꯩꯅ꯫ ꯈꯕꯔꯗꯣ ꯑꯩꯅ ꯍꯦꯌꯔ ꯗ꯭ꯔꯥꯏꯌꯔꯗꯨꯅ ꯀꯪꯍꯜꯂꯗꯤ ꯈꯤꯇꯪ ꯋꯥꯈꯜ ꯅꯨꯡꯉꯥꯏ ꯄꯥꯏꯕ꯫ ꯍꯥꯏꯔꯤꯃꯛ ꯒ꯭ꯌꯥꯟ ꯇꯥꯕꯖꯥꯠ ꯅꯠꯇꯦ꯫ ꯈꯕꯔ ꯐꯥꯎ ꯂꯧꯗꯕ ꯐꯔꯦ꯫ ꯑꯦ, ꯂꯧꯒꯗꯕꯅꯤ꯫ ꯍꯦ, ꯉꯥꯎꯔꯤꯁꯤ ꯁꯤꯗ꯫ ꯗꯥꯟꯁ ꯇꯧꯔꯣ, ꯗꯥꯟꯁ ꯇꯧꯔꯣ꯫ ꯏꯁꯇꯤꯅ ꯄꯦꯖ ꯈꯨꯗꯤꯡ ꯃꯩ ꯇꯛꯈꯥꯏꯔꯝꯃꯦ꯫ ꯀꯩꯗꯧꯒꯦ ꯍꯥꯏꯅꯣ? ꯀꯔꯝꯕ ꯇꯥꯒꯦ ꯍꯥꯏꯅꯣ? ꯐꯤ ꯊꯥ ꯇꯧ, ꯐꯤ ꯊꯥꯔꯒ꯫ ꯐꯤꯗꯤ ꯃꯁꯥꯒꯤ ꯐꯤꯗꯨ ꯑꯗꯨꯝ ꯗꯥꯏꯔꯦꯛ ꯇꯛꯏꯅꯦ꯫ ꯅꯠꯇꯦꯗ, ꯑꯩꯅ ꯍꯥꯏꯕꯗꯤ ꯈꯕꯔ ꯗꯥꯏꯔꯦꯛ ꯇꯛꯏꯅꯦ꯫ ꯑꯣ꯫ ꯈꯕꯔꯗꯤ ꯆꯦꯗꯤ ꯌꯥꯏꯗꯅ꯫ ꯈꯕꯔ ꯗꯥꯏꯔꯦꯛ ꯇꯛꯏꯅꯦ꯫ ꯑꯁ꯫ ꯄꯦꯖ ꯋꯥꯏ ꯂꯣꯏ ꯆꯪꯉ ꯁꯦꯡꯗꯣꯛꯑꯣ꯫ ꯁꯥꯎꯗꯣꯛꯈꯤꯗꯣꯏꯅꯤ꯫ ꯁꯤꯗ ꯄꯥꯎ ꯑꯗꯨꯝ ꯐꯥꯎꯅꯧ ꯍꯥꯏ ꯑꯃꯗꯣ꯫ ꯂꯨꯄꯥ 10 ꯀꯣꯛ ꯀꯥꯞꯄ ꯌꯦꯡꯒꯦꯅꯦ꯫ ꯅꯠꯇꯦ, ꯑꯩꯅ ꯍꯦꯛ ꯑꯣꯟꯂꯥꯏꯟ ꯇꯧ ꯁꯝꯕꯤꯕꯅꯦꯕ, ꯑꯩꯕꯨꯗꯤ ꯌꯥꯎꯋꯦꯕ꯫ ꯑꯗꯨꯒꯤ ꯃꯩꯗ ꯇꯜꯂꯦ, ꯇꯨꯝꯈ꯭ꯔꯕꯅꯦ ꯑꯩ, ꯇꯨꯝꯈ꯭ꯔ ꯃꯥꯜꯂꯦ꯫ ꯗꯇꯥꯗꯤ ꯌꯥꯎꯔꯤꯕ? 1 GB, 1 GB ꯅꯣꯡꯃꯒꯤ ꯑꯣꯏꯕ 1 GBꯗꯣ ꯂꯣꯏꯊꯣꯛꯈ꯭ꯔꯕ? ꯄꯨꯡ 12ꯗꯩ꯫ ꯑꯩꯈꯣꯏꯒꯤꯗꯤ ꯂꯨꯄꯥ 10 ꯍꯥꯞꯄ꯫ 3 GBꯅꯦꯕ ꯑꯩꯒꯤꯗꯤ ꯌꯥꯎꯔꯤꯁꯦ꯫ ꯏꯆꯥꯅꯨꯄꯥꯅ 2 GB, 2 GB꯫ ꯍꯥꯟꯅꯒꯤ ꯑꯃꯗꯨꯗ ꯌꯥꯎꯗꯦ꯫ ꯌꯥꯎꯋꯦ꯫ ꯅꯪ ꯍꯥꯏꯐꯦꯠꯇꯪ ꯉꯥꯡꯉꯤ ꯌꯥꯝ ꯊꯤꯅ꯫ ꯍꯥꯏꯐꯦꯠꯇꯪ ꯉꯥꯡꯉꯦ, ꯍꯤꯗꯥꯛ ꯍꯥꯞꯄ꯫ ꯐꯨꯛ ꯆꯣꯡꯊꯣꯛꯆꯔꯛꯁꯅꯤ꯫ ꯍꯤꯗꯥꯛ ꯍꯥꯞꯅꯕ ꯂꯩꯇ꯭ꯔꯕꯅꯤ꯫ ꯅꯍꯥꯟ ꯅꯪꯒꯤꯗ ꯏꯔꯛꯄꯗꯣ ꯑꯩꯅ ꯌꯦꯡꯉꯨ, ꯁꯤꯗ ꯌꯦꯡꯉꯨ, ꯁꯤꯗ ꯌꯦꯡꯉꯨ, ꯁꯤꯗ ꯌꯦꯡꯉꯨ, ꯁꯤꯗ ꯌꯦꯡꯉꯨ꯫ ꯅꯣꯏ ꯆꯠꯄꯗ ꯑꯃ ꯂꯩꯔꯣ꯫ ꯉꯔꯥꯡ ꯅꯪꯒꯤ ꯈꯨꯇꯨꯝꯗꯣ ꯃꯤꯅ ꯌꯥꯝ ꯅꯨꯡꯁꯤ ꯍꯥꯏꯔꯛꯄꯗꯣ꯫ ꯌꯥꯝ ꯁꯤꯡꯉꯦꯅ꯫ ꯌꯥꯝ ꯁꯤꯡꯉꯦꯅ꯫ ꯃꯈꯨꯠꯅ ꯃꯈꯣꯡ ꯍꯥꯏꯔꯣ꯫ ꯇꯞꯅꯒ꯫ ꯃꯥꯛꯁ ꯌꯥꯎꯔꯦ꯫ ꯍꯧꯖꯤꯛ ꯆꯠꯂꯤꯁꯦ ꯑꯣꯛꯁꯥ ꯂꯧꯕ ꯆꯠꯂꯤꯅꯤꯀꯣ꯫ ꯉꯁꯥꯏ ꯍꯥꯏꯕꯗꯣ ꯄꯨꯟꯅ ꯀꯦꯖꯤ 3ꯅꯤ ꯂꯧꯗꯣꯏꯁꯦ꯫ ꯑꯩꯈꯣꯏꯒꯤ ꯀꯦꯖꯤ 2, ꯀꯦꯖꯤ 1ꯅ ꯀ꯭ꯋꯥꯀꯩꯊꯦꯜ ꯄꯤꯔꯝꯃꯅꯤ꯫ ꯑꯗꯒꯤ ꯀꯦꯖꯤ ꯃꯈꯥꯏ ꯑꯃꯅ ꯑꯩꯈꯣꯏ ꯅꯦꯅꯦꯇꯣꯟ ꯍꯣꯏꯗ, ꯑꯗꯒꯤ ꯀꯦꯖꯤ ꯃꯈꯥꯏ ꯑꯃꯅ ꯏꯆꯦ ꯍꯣꯏꯒꯤ꯫ ꯑꯁ, ꯌꯦꯡꯉꯨꯅꯦ, ꯍꯨꯏꯁꯦ ꯐꯔꯛ ꯇꯥꯏꯁꯦ ꯌꯦꯡꯉꯨ꯫ ꯇꯣ, ꯁꯤꯒꯨꯝꯕꯅꯤ ꯌꯦꯡꯉꯨ꯫ ꯇꯣ, ꯇꯣ, ꯁꯤ ꯊꯣꯝꯃꯨꯔꯗꯤ ꯃꯄꯨ ꯆꯦꯟꯊꯣꯔꯛꯀꯅꯤ꯫ ꯃꯄꯨ ꯆꯦꯟꯊꯣꯔꯛꯀꯅꯤ꯫ ꯑꯗꯒꯤ ꯀꯩꯅꯣꯅꯦ, ꯀꯗꯥꯏꯗꯒꯤꯅꯣ ꯑꯩꯈꯣꯏꯁꯦ? ꯃꯤꯒ ꯆꯤꯛꯑꯗꯤ ꯃꯄꯨ ꯀꯅꯥꯝ ꯊꯣꯛꯂꯛꯑꯣꯏ꯫ ꯑꯗꯨꯅꯦ, ꯃꯤꯒ ꯆꯤꯛꯑꯗꯤꯀꯣ, ꯃꯄꯨ ꯂꯧꯔꯛꯈ꯭ꯔꯅꯤ꯫ ꯊꯣꯝꯃꯝꯃꯗꯤ, "ꯑꯦꯁ, ꯃꯄꯨ, ꯑꯩꯅꯦ ꯃꯄꯨ, ꯑꯩꯅꯦ" ꯆꯦꯟꯊꯣꯔꯛꯀꯅꯤ꯫ ꯅꯠꯇꯦ, ꯀꯗꯥꯏꯗꯅꯣ ꯍꯧꯖꯤꯛ ꯆꯠꯇꯣꯏꯁꯦ ꯏꯕꯥꯅꯤꯅ? ꯃꯣꯏꯔꯥꯡ ꯄꯨꯔꯦꯟꯗꯔꯣ? ꯃꯣꯏꯔꯥꯡ ꯄꯨꯔꯦꯟ ꯆꯪꯉꯣꯏ, ꯏꯁꯇ꯭ꯔꯦꯠꯇ ꯆꯪꯉꯒ ꯃꯣꯏ ꯀꯗꯥꯏꯗ? ꯗꯦꯅꯤꯌꯦꯜ ꯍꯣꯏꯗ, ꯃꯣꯕꯤ ꯍꯣꯏꯗ꯫ ꯑꯗꯨꯗꯣ ꯀꯗꯥꯏꯗꯅꯣꯕ? ꯑꯩ ꯍꯥꯏꯒꯦ, ꯑꯗꯨꯝ ꯆꯠꯇ ꯆꯠꯂꯣ꯫ ꯑꯣꯀꯦ꯫ ꯅꯦꯚꯤꯒꯦꯇꯔ꯫ ꯑꯁ, ꯑꯩꯈꯣꯏ ꯅꯥꯎꯅꯤ ꯃꯅꯤꯡꯗꯒꯤ ꯗꯗꯥꯗ ꯍꯥꯡꯗꯣꯛꯏꯁꯦ꯫ ꯑꯩꯅ ꯃꯅꯤꯡꯗ ꯍꯥꯞꯄꯣꯅ ꯍꯥꯏꯈꯤꯕꯅꯦꯕ꯫ ꯄꯨꯟꯅ ꯑꯗꯨꯗꯤ ꯌꯥꯝꯅ ꯌꯥꯝꯗꯕꯣꯏ ꯅꯤꯡꯉꯤꯗ꯫ ꯑꯍꯨꯝꯅꯤ ꯀꯩꯅꯣ꯫ ꯑꯍꯨꯝꯅꯦ, ꯇꯣꯉꯥꯟ ꯇꯣꯉꯥꯟꯅ ꯇꯧꯔꯦꯀꯣ꯫ ꯂꯣꯏ ꯇꯣꯉꯥꯟ ꯑꯗꯨꯗꯤ ꯍꯥꯟꯅ ꯇꯣꯉꯥꯟ꯫ ꯀ꯭ꯋꯥꯀꯩꯊꯦꯜ ꯕꯕꯥꯒꯤ ꯄꯤꯊꯣꯛꯑꯝꯃꯁꯦ ꯍꯥꯟꯅ꯫ ꯂꯥꯛꯑꯦ, ꯂꯥꯛꯑꯦ꯫ ꯑꯃꯨꯛ ꯊꯥꯗꯔꯝꯃꯦ꯫ ꯂꯥꯏꯚ ꯌꯦꯡꯗ꯭ꯔꯥ? ꯌꯦꯡꯉꯤꯅ, ꯍꯥ? ꯉꯔꯥꯡ ꯌꯦꯡꯉꯤ꯫ ꯅꯍꯥꯟ ꯅꯠꯇꯦ, ꯂꯥꯏꯚ ꯊꯣꯛꯂꯛꯄꯗꯣ ꯍꯥꯏꯕ꯫ ꯌꯦꯡꯉꯦ ꯍꯥꯏꯕ꯫ ꯑꯣꯀꯦ꯫ ꯍꯥꯟꯅ ꯈꯪꯍꯧꯗꯦ, ꯃꯃꯤꯅ ꯍꯥꯏꯔꯛꯑꯦ ꯐꯣꯟ ꯇꯧꯔꯒ꯫ ꯑꯗꯩ ꯉꯔꯥꯡꯗꯤ ꯏꯆꯥꯅꯨꯄꯤꯅ ꯈꯪꯉꯛꯑꯦ꯫ ꯑꯗꯨꯗꯨꯒ ꯌꯦꯡꯉꯦ꯫ ꯑꯁ, ꯉꯔꯥꯡ ꯑꯕꯦꯝꯃꯒꯤ ꯊꯣꯛꯂꯛꯑꯒ ꯗꯥꯟꯁ ꯇꯧꯔꯝꯃꯒ ꯀꯔꯤꯝ ꯊꯧꯖꯥꯗꯕꯤ ꯆꯪꯈꯤꯕꯗꯣ꯫ ꯁꯣꯁꯤꯌꯦꯜ ꯗꯤꯁꯇꯦꯟꯁꯤꯡ ꯌꯥꯔꯣꯏꯀꯣ, ꯅꯕꯥꯅꯤ ꯃꯥꯛꯁ ꯎꯞꯇꯦ ꯀꯤꯖꯩ꯫ ꯈꯪꯉꯕ? ꯐꯥꯒꯤ ꯅꯠꯇꯦ꯫ ꯈꯪꯉꯕ? ꯄꯩꯁꯥ ꯀꯌꯥ ꯊꯣꯛꯑꯦ? ꯁꯥꯏꯃꯟ, ꯑꯆꯨꯔꯣ꯫ ꯁꯤꯅ ꯆꯠꯂꯨꯔꯒ ꯁꯤꯗ ꯃꯥꯅꯗꯤ ꯑꯩꯈꯣꯏꯅꯗꯤ ꯅꯨꯡꯁꯤꯔꯦ, ꯃꯥꯅꯗꯤ ꯆꯣꯡꯁꯤꯟꯕꯤꯔꯤꯕ꯫ ꯐꯨꯔꯤꯠ ꯈꯣꯡꯒ꯭ꯔꯥꯎ ꯍꯦꯛꯇ ꯃꯣꯠꯇꯣꯏꯅꯤ꯫ ꯁꯤ ꯀꯥꯏ ꯄꯤꯕꯤꯔꯛꯀꯦ? ꯀꯌꯥꯅꯣ? 230꯫ ꯆꯞ ꯆꯥ ꯄꯤꯔꯛꯑꯦ ꯅꯪꯁꯨ꯫ ꯍꯩꯌꯦ ꯅꯪꯁꯨ꯫ ꯄꯤꯗꯗꯤ ꯀꯩꯅꯣ, 250ꯒ ꯄꯤꯔꯛꯇꯕ꯫ 5 ꯍꯦꯜꯂꯝꯅꯤ꯫ ꯑꯩꯈꯣꯏ ꯆꯠꯂꯦ꯫ ꯑꯗꯣ ꯉꯥꯅꯨꯗꯣ ꯀꯥꯎꯅꯤ꯫ ꯈꯪꯉꯕ? ꯍꯧꯖꯤꯛ ꯌꯨꯝ ꯌꯧꯔꯦ꯫ ꯁꯥꯁꯤꯗꯤ ꯑꯩꯈꯣꯏꯒꯤ ꯄꯤꯁꯇ ꯀꯛꯑꯒ ꯄꯤꯔꯛꯇꯦꯕ, ꯄꯨꯂꯞ ꯄꯨꯂꯞ ꯇꯨꯄꯠ ꯇꯨꯄꯠ ꯀꯛꯑꯒ ꯄꯤꯔꯛꯏꯅꯦꯕ꯫ ꯃꯅꯝ ꯍꯥꯔꯦ, ꯅꯣꯏ ꯀꯔꯤꯅꯣ ꯉꯧꯔꯤꯁꯤꯗꯤ? ꯁꯦ, ꯁꯥꯗꯤ ꯐꯖꯩꯌꯦ꯫ ꯐꯖꯗ꯭ꯔꯥ? ꯁꯥꯔꯦꯍꯦ꯫ ꯀꯩ ꯏꯟꯖꯥꯡ ꯅꯣꯏꯒꯤꯗꯤ? ꯀꯥꯡꯁꯣꯏ꯫ ꯉꯁꯥꯏ ꯐꯣꯟ ꯇꯧꯈꯤꯕ꯭ꯔꯣ, ꯕꯕꯥ? ꯑꯣ, ꯌꯥꯔꯦ꯫ ꯑꯦ, ꯗꯤꯂꯥ, ꯉꯔꯥꯡꯒꯤ ꯅꯪꯅ, ꯑꯩꯅ ꯍꯧꯖꯤꯛꯇ ꯀꯩꯅꯣ ꯌꯦꯡꯉꯤꯅꯦꯕ꯫ ꯉꯔꯥꯡꯒꯤ ꯂꯥꯏꯚꯇꯣ꯫ ꯅꯪ ꯊꯣꯏꯕꯤꯅ ꯄꯟꯕ ꯑꯃ ꯁꯛꯄꯗꯣ꯫ ꯑꯗꯨ ꯀꯅꯥꯒꯤ ꯏꯁꯩꯅꯣ? ꯄꯣꯏꯔꯩꯒꯤ? ꯄꯣꯏꯔꯩ꯫ ꯄꯣꯏꯔꯩꯒꯤ? ꯑꯗꯨ ꯏꯁꯩꯗꯣ ꯐꯖꯩꯅꯦ꯫ ꯑꯩ ꯍꯧꯖꯤꯛ ꯀꯩꯅꯣ, ꯉꯔꯥꯡꯒꯤ ꯑꯩꯈꯣꯏ ꯅꯥꯎꯅ ꯂꯥꯏꯚꯇ ꯊꯣꯏꯕꯤꯅ ꯑꯃ ꯁꯛꯄꯗꯣ, ꯑꯩ ꯁꯤꯗ ꯑꯩꯒꯤ ꯂꯥꯏꯚꯇꯣ ꯌꯦꯡꯉ ꯊꯣꯛꯂꯛꯏꯅꯦꯕ꯫ ꯐꯖꯕ ꯍꯥꯏꯇꯥꯔꯦ ꯏꯁꯩꯗꯣ꯫ ꯑꯗꯨ ꯅꯪ ꯀꯣꯚꯔ ꯁꯣꯡ ꯇꯧꯒꯦ ꯍꯥꯏꯕ꯭ꯔꯣ? ꯃꯥꯏ ꯀꯣꯚꯔ ꯁꯣꯡ ꯑꯃ ꯅꯥꯀꯦꯟꯊꯥꯗꯣ ꯅꯝꯃꯒ ꯔꯦꯀꯣꯔꯗꯤꯡ ꯇꯧꯔꯒ ꯂꯣꯏ ꯂꯩꯔꯕꯅꯦ꯫ ꯑꯩꯅ ꯚꯤꯗꯤꯑꯣ ꯅꯝꯁꯦ, ꯃꯥ ꯌꯥꯗ ꯂꯩꯔꯦ꯫ ꯍꯥꯎꯔꯕ ꯅꯕꯥꯅꯦ? ꯍꯥ? ꯁꯣꯝꯗ ꯑꯣꯛꯁꯥ ꯃꯅꯝꯗꯣ ꯍꯩꯅꯗꯦꯅ ꯁꯤꯗ ꯆꯥꯔꯤ꯫ ꯏꯟꯖꯥꯡ ꯈꯔ ꯈꯔ ꯂꯣꯏꯁꯤꯜꯂꯕ ꯗꯤꯂꯥ? ꯏꯃꯥꯗꯤ ꯀꯣꯟ ꯐꯦꯡꯕꯗꯒ ꯃꯥꯛꯁꯁꯨ ꯌꯥꯝ ꯎꯞꯄꯦ꯫ ꯀꯥꯃꯦꯔꯥꯁꯨ ꯀꯩꯗꯧꯔꯦ? ꯑꯩꯅ ꯆꯥ ꯅꯪꯅ ꯅꯝ ꯂꯩꯔꯝꯃꯤꯗꯨꯅꯤꯗ꯫ ꯑꯩꯗꯤ ꯏꯁꯤꯡꯗ ꯌꯥꯔꯨꯔꯒ ꯈꯪꯉꯦꯗ꯫ ꯈꯪꯉꯦꯕ ꯑꯩꯁꯨ꯫ ꯃꯥ ꯀꯩꯅꯣ ꯇꯧꯔꯒ ꯆꯥꯒꯤ ꯀꯩꯅꯣ ꯐꯦꯡꯕꯗꯣ ꯃꯥꯜꯂꯦꯕ꯫ ꯃꯥꯅꯦ, ꯃꯥꯅꯦ꯫ ꯑꯩꯗꯤ ꯏꯁꯤꯡ ꯌꯥꯔꯤꯕꯅꯦꯕ ꯑꯗꯣ꯫ ꯏꯁꯤꯡ ꯌꯥꯔꯒ ꯑꯃꯨꯛ ꯊꯣꯛꯀꯗꯣꯏꯅꯤꯗꯅ, ꯑꯗꯨꯝ ꯃꯥꯛꯁ ꯂꯧꯊꯣꯛꯇꯕ ꯍꯥꯏꯇꯥꯔꯦ꯫ ꯃꯥꯛꯁ ꯎꯞ ꯂꯩꯔꯝꯕ ꯋꯥꯅꯤꯗ꯫ ꯍꯧꯗꯣꯡꯅ ꯀꯞꯄꯅꯦꯕ꯫ ꯍꯧꯗꯣꯡꯅ ꯀꯞꯈ꯭ꯔꯅꯤ꯫ ꯑꯗꯣ ꯉꯁꯤ ꯑꯌꯨꯛꯀꯤꯗꯤ ꯍꯤꯟꯖꯥꯡ ꯍꯥꯎꯔꯦ꯫ ꯍꯣꯔꯦꯟ ꯅꯨꯡꯗꯥꯡꯒꯤꯁꯨ ꯈꯔ ꯂꯩꯔꯤꯕ꯫ ꯂꯩꯔꯤꯕ ꯅꯠꯇ꯭ꯔꯣ, ꯀꯨꯏ? ꯃꯗꯨ ꯑꯃꯨꯛ ꯍꯣꯔꯦꯟ ꯑꯃꯨꯛ ꯇꯥꯟꯅꯔꯅꯤ꯫ ꯍꯣꯔꯦꯟ ꯅꯨꯡꯗꯥꯡꯒꯤ ꯏꯆꯥ ꯅꯨꯄꯥ ꯈꯛꯇꯪ ꯄꯥꯝꯆꯥꯒꯤ ꯃꯇꯣꯡ ꯑꯃꯅꯤꯒ ꯆꯪ ꯌꯥꯎꯏ꯫ ꯀꯣ? ꯑꯗꯨꯁꯨ ꯑꯣꯛꯁꯥꯁꯦ ꯌꯥꯝ ꯐꯩꯌꯦ, ꯍꯥꯎꯋꯦ ꯑꯗꯨꯅꯦ꯫ ꯃꯥꯏꯁꯦ ꯁꯤꯗ ꯐꯝꯃꯝꯕꯗꯣ ꯀꯩꯕ? ꯇꯣꯝꯕꯤꯁꯅꯥ꯫ ꯇꯣꯝꯕꯤꯁꯅꯥ꯫ ꯅꯪ ꯁꯤꯗ ꯐꯖꯅ ꯐꯝꯃꯣ, ꯑꯗꯨꯒ ꯀꯣꯟ ꯐꯦꯡꯗꯣꯛꯑꯣ, ꯑꯗꯨꯒ ꯍꯥꯞꯄꯣ꯫ ꯅꯪꯒꯤ ꯃꯨꯛꯕꯥꯡ ꯆꯥꯔꯨꯕꯒꯤ ꯐꯦꯡꯗꯕꯒꯤ꯫ ꯑꯩ ꯅꯍꯥꯟ ꯍꯥꯞꯄꯤꯅ꯫ ꯇꯣꯝꯕꯤꯁꯅꯥ꯫ ꯅꯪꯒꯤ ꯕ꯭ꯂꯣꯛ ꯌꯦꯡꯗ꯭ꯔꯣ? ꯅꯪꯅꯁꯨ ꯐꯦꯡꯉꯦ ꯌꯥꯝ ꯍꯥꯏꯈꯤꯕꯅꯤꯅ꯫ ꯅꯠꯇꯦ꯫ ꯇꯣꯝꯕꯤꯁꯅꯥ ꯂꯩꯀꯥꯟꯗꯗꯤ ꯏꯕꯥꯅꯤ ꯄꯋꯥ ꯑꯃ ꯂꯩꯔꯅꯤ꯫ ꯅꯨꯡꯗꯥꯡꯒꯤ ꯈꯔ ꯈꯥꯛꯑꯅꯤ, ꯑꯗꯨꯝ ꯆꯥꯕ ꯀꯣꯟꯅꯗ꯭ꯔꯥ? ꯍꯥꯏꯁꯦ ꯊꯥꯏꯅ ꯑꯩ ꯏꯆꯥꯅꯨꯄꯥꯒ ꯄꯣꯛꯇ꯭ꯔꯤꯉꯩꯒꯤ ꯋꯥꯔꯤꯅꯤꯗ꯫ ꯑꯩꯈꯣꯏ ꯅꯥꯎꯁꯨ ꯑꯥꯗ ꯂꯥꯏꯔꯤꯛ ꯇꯝꯃꯤꯕ, ꯑꯥꯏꯖꯣꯜꯗꯀꯣ꯫ ꯑꯗꯨꯗ ꯏꯆꯤꯟ ꯏꯅꯥꯎ ꯏꯕꯥꯅꯤꯈꯛ ꯄꯋꯥ ꯑꯃ ꯂꯩꯔꯅꯦꯕ꯫ ꯌꯥꯝ ꯀꯟꯅ ꯆꯥꯗꯦꯕ꯫ ꯑꯗꯨꯗꯤ ꯏꯆꯥꯅꯨꯄꯥꯁꯨ ꯄꯣꯛꯇ꯭ꯔꯤ꯫ ꯄꯋꯥ ꯑꯃ ꯂꯩꯔꯒ ꯊꯣꯡꯕꯁꯤꯅꯀꯣ, ꯑꯌꯨꯛꯀꯤ, ꯑꯌꯨꯛ ꯑꯣꯏꯔꯣ ꯅꯨꯡꯗꯥꯡ ꯊꯣꯡꯕꯔꯣ, ꯃꯊꯪꯒꯤ ꯆꯔꯥ ꯑꯃꯒꯤ ꯑꯗꯨꯝ ꯃꯇꯨꯝ ꯃꯔꯤ ꯃꯉꯥ ꯑꯗꯨꯝ ꯂꯦꯝꯃꯦ ꯍꯥ꯫ ꯍꯧꯖꯤꯛꯇꯕꯨ ꯈꯔ ꯌꯥꯝ ꯆꯥꯎꯈꯠꯂꯛꯄꯩ ꯋꯥꯅꯦꯕ꯫ ꯑꯩꯈꯣꯏꯅ ꯃꯥꯏ ꯅꯨꯄꯤ ꯆꯥꯛ ꯆꯥ ꯐꯪꯉꯔꯣꯏꯅꯦ ꯁꯤꯗ ꯄꯣꯊꯥꯗꯒꯤ ꯆꯥꯛ ꯐꯥꯒꯤ ꯇꯧꯔꯤꯅꯦꯅ꯫ ꯌꯥꯔꯦ ꯉꯁꯤꯒꯤꯗꯤ꯫ ꯆꯥꯎ ꯑꯗꯨꯝ ꯆꯥꯎ꯫ ꯂꯣꯏꯔꯦ ꯆꯥꯕꯀꯣ꯫ ꯑꯗꯨꯅ ꯉꯁꯥꯏ ꯀꯥꯝꯈꯤꯕ ꯄ꯭ꯔꯦꯁꯔ ꯀꯨꯀꯔꯗꯣ ꯃꯗꯨꯅ ꯑꯩꯅ ꯐꯦꯡꯊꯔꯅꯤ꯫ ꯁꯤ ꯂꯧꯊꯣꯛꯏꯔꯣ? ꯍꯥ? ꯋꯥ, ꯍꯩꯌꯦ, ꯍꯩꯌꯦ꯫ ꯋꯥ꯫ ꯂꯣꯏꯁꯟꯈ꯭ꯔꯕꯣ? ꯍꯧꯖꯤꯛ ꯄꯨꯡ 4 ꯃꯤꯅꯤꯠ 10 ꯆꯠꯂꯦ꯫ ꯍꯧꯖꯤꯛ ꯏꯕꯥꯅꯤ, ꯑꯩ ꯅꯨꯄꯤꯒ ꯆꯠꯂꯤꯁꯦ ꯃꯥꯒꯤ ꯑꯣꯐꯤꯁꯇ ꯃꯥꯒꯤ ꯐꯥꯏꯜ ꯈꯔ ꯂꯧꯊꯒꯦꯅ ꯆꯠꯂꯤꯅꯤꯀꯣ꯫ ꯁꯤꯗ ꯌꯨꯝꯗ ꯈꯔ ꯊꯕꯛ ꯈꯔ ꯁꯨꯒꯦꯅ꯫ ꯑꯗꯨꯒ ꯉꯁꯥꯏ ꯃꯌꯥꯝ ꯂꯣꯏꯅꯃꯛ ꯃꯨꯛꯕꯥꯡꯗꯣ ꯌꯦꯡꯕꯤꯔꯝꯃꯅꯤꯅ ꯈꯜꯂꯤ꯫ ꯑꯩꯒꯤ ꯃꯗꯥꯏꯅ ꯇꯧꯕ ꯃꯨꯛꯕꯥꯡꯗꯣ ꯑꯩꯒꯤ ꯗꯦꯂꯤ ꯕ꯭ꯂꯣꯛꯁꯤꯗꯤ ꯑꯗꯨꯝ ꯅꯨꯡꯇꯤꯒꯤ ꯇꯧꯖꯒꯅꯦꯕ꯫ ꯑꯗꯨꯒ ꯃꯨꯛꯕꯥꯡ ꯅꯠꯇꯦꯗ, ꯆꯥꯛ ꯆꯥꯕ꯫ ꯑꯗꯨꯅꯦ, ꯆꯥꯛ ꯆꯥꯕꯗꯨꯅꯤꯅꯦ꯫ ꯑꯗꯨ ꯃꯤꯗꯨ ꯑꯃꯨꯛ ꯃꯊꯟꯇ ꯑꯃꯨꯛ ꯇꯧꯅꯩꯌꯦ꯫ ꯑꯗꯨꯒ ꯋꯥꯟꯁ ꯏꯟ ꯑ ꯋꯤꯛ, ꯋꯤꯛ ꯑꯃꯗ ꯑꯃꯨꯔꯛ ꯅꯠꯇ꯭ꯔꯒꯅ ꯑꯅꯤꯔꯛ ꯃꯗꯥꯏꯅ ꯆꯥꯕꯒꯤꯗꯣ, ꯑꯗꯨꯃꯥꯏꯅ ꯍꯥꯏꯗꯤ ꯑꯦꯄꯤꯁꯣꯠ ꯑꯣꯏꯅ ꯑꯗꯨꯝ ꯍꯥꯞꯆꯔꯛꯀꯅꯤꯀꯣ꯫ ꯑꯗꯨꯒ ꯗꯦꯂꯤ ꯕ꯭ꯂꯣꯛꯇꯤ ꯑꯗꯨꯝ ꯀꯩꯁꯨ ꯂꯦꯞꯄꯣꯏꯕ꯫ ꯃꯤ ꯄꯨꯡꯍꯥꯡ ꯍꯥꯡꯉꯦ, ꯍꯥ? ꯏꯕꯥꯅꯤ ꯐꯠ ꯂꯧꯔꯒ ꯑꯗꯨꯝ ꯍꯜꯂꯛꯑꯅꯤ ꯅꯠꯇ꯭ꯔꯥ? ꯅꯪ ꯁꯦꯅꯤꯇꯥꯏꯖꯔ ꯍꯥꯞꯄꯦ? ꯍꯥꯞꯄꯦ, ꯁꯦꯅꯤꯇꯥꯏꯖꯔ ꯌꯥꯎꯔꯦ, ꯃꯥꯛꯁ ꯌꯥꯎꯔꯦ꯫ ꯑꯩ ꯁꯤ ꯂꯣꯏꯔꯒ ꯃꯥꯛꯁ ꯎꯞꯆꯜꯂꯗꯣꯏꯅꯦ꯫ ꯍꯥꯏꯔꯦ, ꯍꯥꯏꯔꯦ꯫ ꯃꯣꯕꯥꯏꯜ ꯍꯨꯔꯥꯟꯕ ꯀꯩꯗꯧꯔꯕ? ꯐꯥꯔꯦꯗꯅ ꯃꯥꯁꯦ꯫ ꯐꯨꯕ ꯍꯥꯏꯁꯦ ꯃꯌꯥꯝ ꯆꯪꯗꯅ, ꯍꯥꯏꯗꯤ ꯄꯣꯠ, ꯍꯥꯏꯗꯤ ꯑꯗꯨꯃꯥꯏꯅ ꯄꯣꯠ ꯐꯨꯔꯛꯑꯗꯤ ꯃꯌꯥꯝꯁꯦ ꯑꯁ, ꯊꯧꯅꯥ ꯐꯅ ꯑꯃꯅ ꯑꯃꯨꯛ ꯆꯪꯖꯟ ꯊꯥꯖꯟ, ꯑꯃꯅ ꯑꯃꯨꯛ ꯆꯪꯖꯟ ꯊꯥꯖꯟ ꯇꯧꯔꯦ꯫ ꯇꯧꯋꯤꯗꯅ꯫ ꯑꯗꯨꯒ ꯃꯥꯅ ꯄꯨꯂꯤꯁꯇ ꯁꯤꯟꯅꯔꯀꯥꯟꯗ ꯀꯣꯚꯤꯗ ꯇꯦꯁ ꯇꯧꯕꯗ ꯄꯣꯖꯤꯇꯤꯚ ꯑꯣꯏꯔꯦꯅ꯫ ꯑꯗꯩꯗꯤ ꯐꯨꯔꯨꯃꯤ꯫ ꯄꯨꯂꯤꯁꯁꯨ ꯌꯥꯎꯅ ꯃꯣꯏ ꯂꯣꯏꯅꯃꯛ ꯇꯦꯁ ꯇꯧꯕ ꯆꯦꯟꯅꯩꯌꯦꯅ꯫ ꯃꯥꯏꯁꯦ ꯀꯩꯅꯣꯗ ꯌꯨꯇ꯭ꯌꯨꯕꯇ ꯎꯏꯔꯕ? ꯌꯨꯇ꯭ꯌꯨꯕꯇ ꯍꯥꯏꯈꯤꯕꯅꯦ ꯑꯗꯨꯗꯣ꯫ ꯑꯗꯨꯅ ꯍꯧꯖꯤꯛꯇꯤ ꯃꯤ ꯐꯨꯕꯒꯁꯦꯀꯣ, ꯁꯣꯁꯤꯌꯦꯜ ꯗꯤꯁꯇꯦꯟꯁꯤꯡ ꯇꯧꯔꯒ ꯐꯨ ꯇꯥꯕ꯫ ꯆꯩ ꯄꯥꯏꯔꯒ ꯀꯛ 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 ꯊꯤꯜꯂꯒ ꯃꯤ ꯐꯨꯒꯦꯁꯨ꯫ ꯁꯤ ꯄꯥꯏꯔꯣ꯫ ꯁꯦꯅꯤꯇꯥꯏꯖ ꯇꯧꯊꯣꯛꯏꯅꯦ꯫ ꯂꯣꯏꯔꯦ꯫ ꯁꯤꯗ ꯍꯦꯟꯅ ꯂꯩꯇ꯭ꯔꯦ꯫ ꯁꯤꯈꯛ ꯂꯧꯕꯒꯤꯅꯤꯀꯣ ꯂꯥꯛꯏꯁꯦ꯫ ꯃꯝꯃꯦ꯫ ꯑꯩꯁꯦ ꯂꯥꯏꯠ ꯊꯥꯜꯍꯧꯗ꯭ꯔꯦ ꯑꯗꯨꯅ꯫ ꯀꯝꯄ꯭ꯌꯨꯇꯔꯗꯒꯤ ꯄꯨꯊꯣꯛꯇꯧꯕꯅꯦ꯫ ꯀꯝꯄ꯭ꯌꯨꯇꯔꯗꯒꯤ? ꯁꯤꯗ ꯃꯣꯏꯒꯤ ꯇꯣ, ꯃꯣꯏꯅ ꯀꯦꯁ ꯂꯥꯛꯀꯥꯟꯗ ꯆꯠꯂꯒ ꯆꯠꯄꯗ ꯂꯤꯠꯂꯤꯅ PPE ꯑꯗꯒꯤ ꯀꯤꯠꯁ ꯃꯌꯥꯝꯗꯨꯅꯤꯀꯣ ꯁꯤꯗ ꯂꯩꯔꯤꯁꯦ ꯃꯣꯏ꯫ ꯃꯣꯏꯁꯨ ꯆꯦꯛꯁꯤꯟ ꯊꯧꯔꯥꯡ ꯂꯧꯗ ꯌꯥꯄꯣꯠꯇꯦꯕ꯫ ꯌꯨꯝ ꯌꯧꯔꯛꯑꯦ꯫ ꯄꯨꯛꯁꯦ ꯈꯔ ꯂꯨꯝꯃꯦꯅ ꯆꯉꯥꯡ ꯊꯛꯁꯦꯅ ꯆꯉꯥꯡ ꯊꯛꯇꯣꯛꯑꯦ, ꯑꯗꯨꯒ ꯃꯥꯅ ꯃꯥꯏ ꯀꯦꯁ ꯆꯨꯕ ꯐꯝꯊꯈ꯭ꯔꯦꯀꯣ꯫ ꯑꯗꯣ ꯁꯣꯝꯗ ꯑꯉꯥꯡ ꯑꯅꯤ ꯁꯥꯟꯅꯔꯤꯕꯅꯦ, ꯑꯝꯇ ꯌꯦꯡꯒꯦ꯫ ꯑꯅꯤ ꯌꯨꯝ ꯁꯥꯕꯤ ꯁꯥꯟꯅꯩꯅꯦꯅ꯫ ꯇꯦ꯫ ꯕꯕꯥ ꯌꯦꯡꯉꯨ ꯂꯥ꯫ ꯀꯔꯤ? ꯍꯥꯏ, ꯍꯥꯏ, ꯀꯩꯗꯧꯔꯤꯅꯣ ꯅꯪ ꯁꯤꯗ? ꯐꯣꯟ ꯌꯦꯡꯉꯤ꯫ ꯍꯟꯗꯣ, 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 ꯍꯟꯗꯣ꯫ ꯅꯪ ꯐꯣꯟ ꯌꯦꯡꯉꯤꯔꯕ ꯅꯪ? ꯌꯦꯡꯉꯣ, ꯁꯤꯗ, ꯍꯣꯏ! ꯁꯤꯗ ꯌꯦꯡꯉꯣ! ꯄꯥꯆꯧꯗ! ꯀꯩꯗꯧꯔꯤꯅꯣ ꯑꯗꯨꯗ? ꯍꯥ? ꯁꯥꯟꯅꯧ, ꯁꯥꯟꯅꯧ, ꯏꯕꯨꯡꯉꯣ, ꯁꯥꯟꯅꯔꯣ꯫ ꯌꯨꯝ ꯁꯥꯕꯤ ꯁꯥꯟꯅꯩꯅꯦ꯫ ꯍꯥꯏ꯫ ꯑꯕꯨꯡꯉꯣ, ꯑꯗꯨ ꯕꯣꯜꯗꯣ ꯇꯨꯅꯤ꯫ ꯑꯩ ꯇꯥꯔꯤ꯫ ꯕꯣꯜꯗꯣ, ꯕꯣꯜꯗꯣ꯫ ꯍꯧꯖꯤꯛꯇꯤ ꯑꯩꯈꯣꯏꯗꯤ ꯅꯨꯡꯗꯥꯡ ꯏꯔꯣꯜꯂꯁꯨ ꯌꯥꯏ, ꯁꯤꯗ ꯁꯦꯕꯣꯠ ꯏꯔꯣꯟꯗꯨꯒꯤ ꯇꯧꯔꯤꯕ꯫ ꯑꯩꯈꯣꯏꯒꯤꯗꯤ ꯉꯁꯥꯏ ꯈꯔ ꯂꯩꯔꯤ꯫ ꯁꯤꯗ ꯑꯩꯈꯣꯏꯅ ꯃꯆꯥꯅꯨꯄꯤꯒꯤ ꯌꯦꯟ ꯁꯦꯝꯃꯒ ꯇꯞ ꯇꯞ ꯆꯥ ꯂꯩꯔꯦ꯫ ꯑꯩꯁꯨ ꯈꯔ ꯆꯥꯒꯦꯗꯅ꯫ ꯑꯗꯨ ꯅꯍꯥꯟꯅ ꯆꯥꯊꯣꯛꯄ ꯌꯥꯔꯦ, ꯀꯨꯏꯃꯟꯈ꯭ꯔꯦꯍꯦ꯫ ꯊꯣꯡꯕꯤꯒꯦ ꯇꯧꯕꯅꯤ꯫ ꯀꯨꯏꯃꯟꯈ꯭ꯔꯦꯕ꯫ ꯑꯩꯈꯣꯏꯒꯤꯗꯤ ꯉꯁꯥꯏꯒꯤ ꯈꯔ ꯂꯩꯔꯤꯕ ꯇꯦꯡꯀꯣꯠ꯫ ꯑꯗꯨꯅ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕꯤꯕ ꯊꯣꯛꯂꯒꯗꯤ ꯂꯥꯏꯛ ꯇꯧꯕꯤꯔꯝꯃꯣ꯫ ꯑꯅꯧꯕ ꯚ꯭ꯌꯨꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ ꯑꯗꯨꯒ ꯑꯗꯣꯝ ꯑꯗꯣꯝꯒꯤ ꯅꯨꯡꯁꯤꯔꯕ ꯐꯦꯃꯤꯂꯤ ꯐ꯭ꯔꯦꯟꯁ ꯃꯌꯥꯝꯗ ꯁꯤꯌꯔ ꯇꯧꯕꯤꯌꯨ꯫ ꯅꯨꯡꯁꯤ ꯆꯥꯟꯅ ꯐꯖ ꯐꯖ ꯂꯩꯕꯤꯌꯨ꯫ So please be safe and be healthy. Bye bye. Good night.